ꯑꯩꯒꯤ ꯋꯥꯗꯤ ꯄ꯭ꯔꯣꯄꯣꯁꯄꯨ ꯇꯧꯔꯛꯑꯕ ꯑꯦꯛꯁꯦꯞ ꯑꯗꯨꯝ ꯇꯧꯔꯦ ꯖꯤꯉꯥꯏꯔꯦ ꯑꯗꯨꯗꯤ ꯍꯦꯃꯟꯗ꯭ꯔꯣ ꯅꯪꯖꯣ ꯀꯩꯒꯤ ꯍꯦꯃꯟꯗꯣꯏꯕ ꯍꯥꯏꯔꯛꯄ ꯃꯌꯥꯝꯗꯨꯗꯒꯤ ꯑꯐꯕ ꯑꯃ ꯇꯣꯛ ꯈꯟꯗꯣꯏꯅꯤ ꯑꯩꯈꯣꯏꯅ ꯊꯃꯣꯏ ꯁꯦꯡꯉꯤꯅꯦꯅ ꯑꯃꯗ ꯆꯞ ꯌꯨꯡꯉꯒ ꯀꯥꯏꯅꯔꯀꯥꯟꯗ ꯌꯥꯝ ꯋꯥꯕꯅꯤ ꯏꯕꯨꯡꯉꯣ ꯏꯁ ꯅꯨꯡꯁꯤꯅꯕꯕꯨ ꯍꯦꯛꯇ ꯀꯥꯏꯅꯕ ꯌꯥꯕ꯭ꯔꯥꯅꯦ ꯍꯣꯏ ꯏꯕꯦꯝꯃ ꯍꯧꯖꯤꯛꯀꯤ ꯃꯇꯝꯗ ꯅꯨꯡꯁꯤꯅꯔꯤꯕ ꯃꯌꯥꯝꯁꯦ 90% ꯀꯥꯏꯅꯕ ꯉꯥꯛꯇꯅꯤ ꯑꯗꯨꯒꯤꯕꯨꯗꯤ ꯅꯍꯥꯟꯋꯥꯏ ꯊꯥꯏꯅꯒꯤ ꯈꯝꯕ ꯊꯣꯏꯕꯤ ꯔꯣꯃꯤꯖꯂꯤꯛꯀꯤ ꯃꯇꯝꯗ ꯅꯠꯇ꯭ꯔꯕꯅꯦ ꯍꯧꯖꯤꯛꯇꯤ ꯂꯦꯝꯃꯤꯉꯩꯗꯅꯦ ꯂꯦꯝꯖꯍꯧꯖꯅꯤ ꯅꯪ ꯑꯗꯨꯒꯤꯗꯤ ꯀꯩꯁꯨ ꯊꯣꯏꯅ ꯈꯟꯗꯦꯗ ꯂꯥꯏꯅ ꯇꯝꯕ ꯑꯃ ꯂꯩꯖꯔꯝꯅꯤ ꯀꯩꯅꯣ ꯂꯥꯏꯅ ꯇꯝꯕꯁꯨ ꯇꯝꯕꯅꯤ ꯑꯩꯈꯣꯏꯅ ꯃꯇꯝꯒꯤ ꯆꯠꯅꯕꯤꯁꯨ ꯈꯔ ꯌꯥꯎꯁꯟꯗꯧꯅꯤ ꯑꯃꯈꯛ ꯀꯣꯏꯕꯐꯥꯎ ꯅꯨꯄꯥꯅ ꯎꯁꯤꯠꯇ꯭ꯔꯀꯥꯟꯁꯤꯗ ꯁꯨꯛꯀꯣꯏ ꯀꯣꯏꯗ꯭ꯔꯗꯤ ꯂꯣꯏꯔꯦꯍꯦ ꯊꯣꯏꯕꯤꯁꯦ ꯅꯨꯄꯥ ꯑꯃꯗꯅ ꯎꯁꯤꯠꯂꯝꯃꯔꯣꯏꯌꯦ ꯀꯩꯅꯣ ꯋꯥꯔꯤ ꯌꯥꯝ ꯅꯨꯡꯉꯥꯏ ꯃꯥꯜꯂꯤ ꯌꯥꯝ ꯅꯣꯛꯏꯗ ꯌꯥꯝ ꯅꯨꯡꯉꯥꯏꯌꯦ ꯅꯣꯛꯁꯤ ꯂꯥꯛꯑꯣ ꯀꯩ ꯃꯇꯥꯡꯒꯤꯅꯣ ꯌꯥꯝ ꯅꯣꯛꯏꯗꯨꯕꯣ ꯑꯩꯅ ꯑꯉꯥꯡ ꯑꯣꯏꯔꯤꯉꯩꯒꯤ ꯏꯃꯥ ꯏꯄꯥꯒꯤ ꯌꯨꯝꯗꯨꯅꯤꯀꯣ ꯑꯩꯈꯣꯏ ꯄꯥꯕꯗꯣ ꯂꯩꯔꯝꯃꯗꯤ ꯑꯩꯈꯣꯏꯁꯨ ꯌꯥꯝ ꯅꯨꯡꯉꯥꯏꯅꯤꯀꯣ ꯅꯨꯡꯉꯥꯏꯅꯤ ꯑꯗꯨꯕꯨ ꯁꯤꯈꯟꯕꯣꯏ ꯇꯧꯗꯅ ꯁꯤꯗꯣꯛꯈ꯭ꯔꯦꯗꯅ ꯑꯩꯈꯣꯏ ꯄꯥꯕ ꯁꯤꯈ꯭ꯔꯦ ꯍꯥꯏꯔꯒ ꯏꯃꯥ ꯅꯣꯏꯗꯨ ꯀꯩꯒꯤꯅꯣ ꯀꯞꯄꯗꯁꯨ ꯂꯥꯛꯈꯤꯗ꯭ꯔꯦ ꯅꯣꯛꯑꯒ ꯑꯃꯨꯛ ꯍꯜꯂꯛꯄ꯭ꯔꯥ ꯌꯦꯡꯒꯦ ꯇꯧꯕꯅꯤꯗ ꯑꯗꯣ ꯏꯃꯥ ꯅꯪꯁꯨ ꯀꯛꯀꯅꯨꯀꯣ ꯀꯞꯄꯣꯏ ꯅꯣꯛꯇꯨꯅ ꯂꯩꯔꯗꯣꯏꯅꯦ ꯏꯃꯥꯅ ꯀꯞꯄ ꯎꯕꯗꯅꯦ ꯑꯩꯁꯨ ꯑꯗꯨꯝ ꯀꯞꯅꯤꯡꯉꯦ ꯊꯣꯏꯕꯤ ꯆꯥꯁꯜꯂꯣꯁꯦ ꯆꯥꯁꯜꯂꯣ ꯍꯣꯔꯦꯟ ꯅꯨꯡꯗꯥꯡꯒꯤꯅꯦ ꯆꯥꯅꯕ ꯅꯤꯔꯨꯔꯁꯤ ꯍꯣꯔꯦꯟ ꯅꯨꯡꯗꯥꯡꯒꯤꯗꯤ ꯑꯩꯈꯣꯏ ꯄꯨꯄꯨꯅ ꯆꯥꯛ ꯊꯤꯜꯂꯛꯇꯣꯏꯗꯨꯗꯤ ꯑꯗꯨ ꯀꯥꯎꯗꯅ ꯊꯤꯜꯂꯛꯇ꯭ꯔꯗꯤ 이번에 잘 해놓이더라. 하이, 이슈디 뚱그러브라. hogdokpiro sak pijenaba. Thoibi, se hogolo. Isu thoibi, hogolo. Pupuna sak pore, hogolo ba. Pupu, kainjang thongge. Namana loiramba yendo, marum yam kwe. Namana sa pijage dana. Pupuna yirumdo thongpane. Chato. Adudi ham hauni ha. Pupu su cha lao pupu. Pupu ki saruk su khame, pupu di yumda charageta. Noi charo. Chato. Hauni he irum sidi. Pupu yam hawi ngo. Hoi. Charo. Loi chato. 온통뿐이다. 나만 사기 문치세. 지지 토이비 레이리 가오로. 지지 토이비. How? 지지 토이비 से चाबा चावचे. नंग जो को स्कूल दे लाइक तम से. खाली तम देने. संचंदी पोस्ट आ रहे हैं. कॉलेज की ड्रेस का सेल अदना. संचन बेन तागरनी ससिलो. बाय तोरमो. बाय. Mama, nang lao. Mama. 토이비야. Nine, lambida koi ma thengnaram-bro. ꯊꯦꯡꯅꯔꯝꯃꯤ. Imai manakta thimbiyo nine. ꯊꯤꯟꯕꯤꯅꯤ. ꯀꯛꯀꯅꯨ. ꯅꯣꯏ ꯄꯨꯄꯨꯒ ꯄꯨꯟꯅ ꯆꯠꯁꯤ. Tali kaiso,
이마이 만학다나 팀비요니네. 너희 마도 가리 만나네 탱아메드나 아 호스피탈에 보그래봐 아두나네 보호라가 불러 자세봐 니네 아두디 잘로 얌트나 자체니네. 라오 라오 자시로 시다 가칼로시 제 하우. 그대는 두다 그슈 떠우디에. 라와 이게 쓰지로 허이 허이. 제 혼자 완지로 이슈 할래드나 아우 뿌뿌. 뿌뿌야, 학장 감다브로 뿌뿌야. 학상감이 까이숙도디 이슈 해할락티부네 와칸지 레이타다보 나피 너롱아도 홍독드나 타제루로 부부네네 자갈론드는 탐비르 허이 뿌뿌. 아이 부처로네 모두 후란 미도 틱다우로 파가다니 부처로네 부처로 남자 싫어해 남자 비는 자식이 그러네 나 왕이나 임보다 너희 행원 사록도서 로이나 이건 그래도나 지금만 마통 혹대분을 삐신제 마시나 하도 파가다니 이마 부빌로. 이동자. 니라나 하 마세 헤헤 프랑비 까이노노 싫어해랑 헤이 타도네 미호 자드라분나 시시나 까이도론 보이나 난 나도 깜나 힘체 때문에 샤지거리나 뭐 이문가 tumdana leiriba angangi sanado lawthoke tawmiba machigi huran bizina 아시고만 마통 싸다바 미시디 레헨다바는 파브니다 파바 헤이 나나는 비나 하리시 좀라 나 진도 고문해 헤이 가리 미짤레리지 부르잘로줘야돼 사이끈시드 게가기가 따로 좀 찰리시고 뭐시 영양지 그야 잡콜로이다 그시 관데도 미기 레이달라 우비드는 레르드나 hey ai khoina ngangi jibu nangi phatana bro ha kai gino nanga so yamna anam kali jibu 그이노 가리 뭐 하니노 toro khonda na ru loina ru no ba angau bi huran bi gi masajina nangi da makta kai to birake ba ha kai gino ba nangna magi da makta so yamna wabiri je kai gino ba ha angaubi huram이도 이마이 까나노 이치토비지 아이기 까나노 봐 이마가 바보가 지금 미 너트라보 미나 미기 와칸 칸지지 까이기노 샤오르 상암니나 ngang chakna baga jamda yadrene koida ga takshilaiне kanaroida lam henuda ibo masigi huran bi gi masajina posem leiwa ga tawsan bigraba khangba na tre sa tawri je masigi angang je 어씨 아파버나 파이 와칸 파타버나 파타비 와칸 너와 암들 롱디 hai hai na dum tawri je ngune manam je tak pangai pura khadongi da masigi angang je mache 제 로션드리보 토이바. 이제 ngasi디 짤라로이. 이사세 kaya nuwaite. 그마이 누가이트니 제 꼭 찍번이다. 난 짤루로고. 토이바. ngasi디 이제 나만 민남매고.
이제 이제 호 이제 부부 헤, 토이바, 깨더우래. 부부 지투비 레이트라 나 찌디 콜레 sakhrena. 에 hꯧ직도 꼭지 레우다네 마마나빔 락든 재민나 그래. 아두 부부 세 호렌 지제 라간다 비비고 호호호호. 마나 마시에 그야 들룬 칼리는 세. ꯅꯣꯏ ꯃꯌꯥꯝꯅ ꯍꯅꯨꯕ ꯍꯅꯨꯕꯤ ꯑꯣꯏꯔꯀꯥꯟꯗ ꯇꯧꯒꯗꯕꯁꯤꯡꯗꯣ ꯃꯤꯠꯇ ꯁꯪꯖꯪ ꯎꯔꯛꯑꯦ ꯅꯪꯗꯤ ꯑꯍꯜ ꯑꯣꯏꯔꯔꯣꯏꯍꯦ ꯑꯗꯨꯃꯥꯏꯅ ꯑꯗꯨꯝ ꯂꯩꯔꯅꯤꯍꯦ ꯑꯩꯗꯤ ꯑꯣꯏꯔꯔꯣꯏꯗꯕꯁꯦ ꯁꯨꯃꯥꯏ ꯁꯨꯝ ꯂꯩꯔꯗꯕꯁꯦ ꯊꯣꯏꯕꯤꯗꯤ ꯍꯅꯨꯕꯤ ꯑꯣꯏꯔꯀꯥꯟꯗꯁꯨ ꯌꯥꯝ ꯂꯦꯝꯅꯤꯗ ꯍꯧꯖꯤꯛꯁꯨ ꯂꯦꯝꯃꯤꯗ ꯌꯥꯝꯅ ꯍꯣꯏ ꯍꯣꯏ ꯂꯦꯝꯖꯔꯒꯦ ꯁꯨꯝ ꯈꯜꯂꯨꯔꯒ ꯃꯤꯅꯦꯅ ꯇꯧꯔꯤ ꯃꯌꯥꯝꯁꯤꯡꯁꯦ ꯁꯨꯝ ꯃꯨꯟꯅ ꯌꯦꯡꯖꯜꯂꯨꯕꯀꯣ ꯅꯣꯡꯅꯤꯡꯕ ꯑꯃ ꯌꯥꯎꯕꯅꯤ ꯁꯨꯝ ꯌꯦꯡꯖꯜꯂꯗꯤꯅꯦ ꯃꯤ ꯃꯥꯜꯂꯛꯇꯕꯅꯦ ꯅꯣꯏꯅ ꯆꯥꯔꯤꯗꯣ ꯍꯥꯎꯗꯧ ꯃꯥꯜꯂꯦ ꯑꯩꯁꯨ ꯈꯤꯇ ꯆꯥꯒꯦ ꯀꯗꯥꯏꯗꯩꯅꯣ ꯁꯤꯅ ꯑꯃꯨꯛ ꯇꯧꯔꯛꯏꯁꯤꯅ ꯀꯗꯥꯏꯅꯣ ꯈꯤꯇ ꯄꯤꯔꯛꯑꯣ ꯑꯩ ꯆꯥꯛ ꯌꯥꯝ ꯂꯥꯝꯃꯦ ꯅꯨꯡꯉꯥꯏꯈꯤꯗ꯭ꯔꯦꯗ ꯋꯥꯔꯤꯒ ꯂꯣꯏ ꯊꯨꯒꯥꯏꯌꯦ ꯊꯤꯕꯨꯛ ꯐꯠꯇ ꯅꯣꯏꯗꯪ ꯆꯥꯔꯒ ꯄꯦꯜꯂꯣꯀꯣ ꯅꯣꯏ ꯆꯥꯛ ꯂꯥꯝꯃꯦꯅ ꯍꯥꯏꯕꯤꯕꯩ ꯋꯥꯅꯤ ꯌꯥꯗꯒ ꯇꯣꯛꯎꯅ ꯆꯜꯍꯥꯏ ꯈꯪꯕꯨ ꯈꯪꯉꯤꯅꯦ ꯉꯥꯎꯕ꯭ꯔꯣ ꯀꯩꯅꯣ 이마, 아이고 이마, 이마, 시보고 이마, 이마, 아이고, 제 시보고